करिसु अवात अपा लेतेदा इमान हापीब खरदो अदुम पुरकनी आई अहेनब केमता पामदे लोया अखोई माथारके अवात अपादा हाइनरो दुदी नुंसितोय होय अदु ओइरसु याय लोया हंदक्ति मपाल क्या थोकपा याद्रेको चेक्शन लेयु मी फत्तब याम ले नंगजु खंगलिदुनी असुमना हाइनदुना फोन अदु थमख्रे इवेमन लामे करी करी अवात अपा लेबा हाइरो हाइदुना हंगलमी जमुना कैसु तोइदोबुदी लेट्रे इवेमन आइसु ngасidi lohongba chattoini ngасidi longpham yame ai chatnaba tawrage hairga jamuna da lupa lakh ahum piram awat apa layu imaugi pungning sonthan genu aina paisa piram lije own po jamalo haiba nate ko ai khoi gi di kaisu hapak trasu yai phare ai ngasidi chalage jamuna phani na mai dun na lehawi ननाउदो मथम होई चाकपा सुम सुम हेंकले लुहोंगबु मतम लेखरे ताबदा लेताफम खंगलमदे ननाउदो यु थक्तुना दुम लेरमे ननाउगी ममानबी खरना माबु नुपी कायने हलमे ननाउजु आई मफम दे येलरोइदा आइना मरम ओइरगा माबु वानिंग्रे आई माकी वाखल काउखरगे आइना लानखिबनी सोइखिबनी मागी मराल करिसु लेते आइना अहेनबा पामलुबना इफमदगी तांगलबा मानी अमबु आइना कुइना लंगथोक्तुना थमलुबगी माहि नुक्सिथोय नंग आइबु वारौगनुको आई याम लानख्राइदुना कपलमे मतम खरा होख्रे लोया नुक्सिथोय मखोय अनि लोहंगमु मतम यौरगले इचलना नुक्सिथोयदा लाक्तुना करी करी अवात अपा हंगलमी नुक्सिथोयना कैसु लेट्रे अदो फिरोल जे खरा अमता लोशनमिना जायदुना मखोय नि चंगदुना लोशलमी असुमना लुहोंबगी मतम यौक्तुना नुक्सिथोय अमदि लोया लुहोंग्रे मखोय अनि नुक्सि पंथुंग यौख्रे लेबाक मियाम खंगना याम चावना लेमना होंग्रे नुक्सिथोय चाखुंगी थबक लोइसिलगा लेरम लोया युजु खरा ngawe मागी काते चंगले नुक्सिथोय लेरमदबदुदा कराइदा चटख्रबनो नथिरे चाखुमदा थबक लोइसिलगा लेबदु उबदा येंगलगा लेरमे नुक्सिथोय लोया लई हाबदी खंगलमदे थबक लोइसिमदा लोइरगा ओंथोरकपदा खंगी लाउरकनी खंगबदगे लोयाना मचिन मेंचले लोया तुम खिरोइद्रो नुक्सिथोय तुमलनी लोया नुक्सिथोय नुक्सिथोय ऐसे नुक्सिब्राबा नुक्सिथोय युनमसिदि नुक्सिदे अमता आइना हाइबा याद्रबा नत्रो फरे फरे आई हयेंग इमा होय लाकपदा चटख्रगे असि हायरगा सावरगा चटकिगे तवे लोया ngaiko hairga khudang pairga chingsil niksito pairkanu yu thakpa nang naigi khudang paibe yaroi loya phare dudi hairga loya na magi kada thanglaga pusile niksito yam chawi phamung da phamlaga le loya di hippaga magi mata wingjari loya tumma jilao thenge niksito tumning de nang tumu लोया लाओदा नुक्सिथोय तुमनिंग बनंग कोक तुमु याद्रो चकत चकत nganglidubo लोया फरे फरे नंग तुमु याद्रदि आई चटख्रगे युमसिदा अमोहन लावे आई हायरमगा लोया चटके तौबदा नुक्सिथोयना चटखिनु आई तुमलगे हायरमे लोया नंग आइजे नुंगदि नुक्सिब्रा नुक्सिथोय नुक्सि लोया नंग आई थादो अमगा चटखिनुको नुक्सिथोय चटलोये असुमना थमोय अनिदो अमता ओइकी। 「
ꯅꯣꯡꯉꯥꯜꯂꯦ ꯅꯨꯡꯁꯤꯇꯣꯏ ꯗꯨꯛ ꯊꯥꯎꯃꯩ ꯊꯥꯗꯣꯛꯑꯦ ꯑꯗꯨꯒ ꯃꯃꯥꯒꯤ ꯆꯥ ꯄꯤꯔꯝꯂꯒ ꯂꯣꯌꯥꯒꯤ ꯑꯃꯨꯛ ꯄꯤꯕ ꯆꯪꯉꯛꯏ ꯃꯃꯥꯅ ꯆꯥꯛꯇꯣ ꯑꯩ ꯊꯣꯡꯕꯤꯔꯒꯦ ꯏꯃꯧ ꯋꯥꯔꯝꯃꯅꯤ ꯍꯥꯏꯔꯛꯏ ꯅꯨꯡꯁꯤꯇꯣꯏ ꯗꯥ ꯍꯧꯒꯠꯂꯣ ꯊꯦꯡꯉꯦ ꯏꯃꯥꯅ ꯆꯩꯔꯛꯀꯅꯤ ꯂꯣꯌꯥ ꯉꯥꯏꯈꯣ ꯁꯤꯗ ꯐꯝꯃꯨ ꯑꯝꯇ ꯋꯥꯎ ꯉꯁꯤꯗꯤ ꯈꯨꯐꯖꯁꯦ ꯌꯦꯜꯂꯣ ꯁꯨꯠꯀ ꯇꯧꯔꯗꯅ ꯅꯨꯡꯁꯤꯇꯣꯏ ꯌꯥꯔꯣꯏꯌꯦ ꯏꯃꯥ ꯆꯪꯉꯛꯀꯅꯤ ꯍꯧꯒꯠꯂꯣ ꯊꯦꯡꯉꯦ ꯂꯣꯌꯥ ꯀꯧꯔꯣꯏꯕ ꯁꯤꯗ ꯐꯝꯃꯨ ꯂꯥꯛꯑꯣꯕ ꯑꯗꯨꯒ ꯍꯧꯒꯠꯀꯦ ꯅꯨꯡꯁꯤꯇꯣꯏ ꯐꯝꯃꯦ ꯍꯧꯒꯠꯂꯣ ꯌꯥꯔꯦꯀꯣ ꯂꯣꯌꯥ ꯅꯨꯡꯁꯤꯇꯣꯏꯒꯤ ꯃꯔꯥꯏꯕꯛꯇ ꯅꯨꯡꯁꯤꯅ ꯆꯨꯞꯄꯤ ꯑꯗꯨꯒ ꯍꯥꯏꯔꯦ ꯅꯪ ꯑꯩꯕꯨ ꯊꯥꯗꯣꯛꯇꯨꯅ ꯆꯠꯈꯤꯅꯨꯀꯣ ꯅꯨꯡꯁꯤꯇꯣꯏ ꯆꯠꯂꯣꯏꯌꯦ ꯃꯇꯝ ꯈꯔ ꯍꯧꯈ꯭ꯔꯦ ꯃꯈꯣꯏ ꯑꯅꯤ ꯂꯨꯍꯣꯡꯕ ꯊꯥ ꯐꯥꯖꯤꯜꯂꯛꯑꯦ ꯂꯣꯌꯥꯒ ꯅꯨꯡꯁꯤꯇꯣꯏꯒ ꯌꯥꯝꯅ ꯅꯨꯡꯁꯤꯅꯔꯝꯃꯤ ꯉꯥꯏꯍꯥꯛ ꯎꯅꯗꯕꯗ ꯂꯩꯕ ꯉꯝꯅꯔꯝꯗꯦ ꯂꯣꯌꯥꯅ ꯑꯣꯐꯤꯁ ꯆꯠꯈ꯭ꯔꯁꯨ ꯃꯤꯅꯠ ꯀꯥꯡꯗꯦ ꯐꯣꯟ ꯇꯧꯔꯝꯃꯤ ꯂꯣꯌꯥ ꯑꯣꯐꯤꯁ ꯆꯠꯂꯝꯗꯥꯏꯒꯤ ꯂꯣꯏꯁꯤꯟꯕ ꯍꯧꯔꯦ ꯂꯣꯌꯥꯅ ꯀꯧꯔꯛꯑꯝꯃꯤ ꯅꯨꯡꯁꯤꯇꯣꯏ ꯑꯝꯇ ꯂꯥꯛꯑꯣꯏ ꯅꯨꯡꯁꯤꯇꯣꯏ ꯀꯩ ꯍꯥꯏꯒꯦ ꯂꯣꯌꯥ ꯑꯩ ꯊꯕꯛ ꯆꯠꯇꯣꯔꯦ ꯈꯪꯉꯤ ꯅꯠꯇ꯭ꯔꯣ ꯑꯩꯒꯤ ꯐꯤꯔꯣꯜ ꯀꯗꯥꯏꯗ ꯂꯩꯒꯦ ꯄꯤꯔꯨ ꯂꯥꯛꯑꯣ ꯅꯨꯡꯁꯤꯇꯣꯏ ꯂꯥꯛꯏ ꯑꯗꯨꯒ ꯐꯤꯔꯣꯜꯁꯤꯡꯗꯣ ꯄꯤꯔꯦ ꯑꯗꯨꯒ ꯑꯩ ꯀꯣꯜ ꯂꯤꯛ ꯂꯣꯏꯁꯤꯜꯂꯨꯒꯦ ꯍꯥꯏꯔꯝꯂꯒ ꯆꯠꯈ꯭ꯔꯦ ꯂꯣꯌꯥꯁꯨ ꯑꯣꯐꯤꯁ ꯆꯠꯈ꯭ꯔꯦ ꯅꯨꯡꯁꯤꯇꯣꯏ ꯊꯕꯛ ꯂꯣꯏꯁꯤꯜꯂꯒ ꯉꯥꯏꯍꯥꯛ ꯄꯣꯊꯥꯔꯝꯃꯤ ꯍꯧꯒꯠꯂꯛꯄꯗ ꯃꯝꯂꯝꯒꯗꯣꯔꯦ ꯅꯨꯡꯁꯤꯇꯣꯏ ꯐꯨꯛ ꯍꯧꯒꯠꯂꯒ ꯊꯕꯛ ꯏꯟꯈꯥꯡ ꯂꯣꯏꯁꯤꯜꯂꯦ ꯆꯥꯛ ꯏꯁꯤꯡ ꯊꯣꯡꯇꯣꯛꯑꯦ ꯂꯣꯌꯥꯁꯨ ꯍꯜꯂꯛꯑꯝꯃꯤ ꯆꯥꯛ ꯆꯥꯅꯕ ꯇꯧꯔꯦ ꯏꯕꯦꯃꯜꯅ ꯍꯥꯏꯔꯛꯏ ꯏꯃꯧꯅ ꯊꯣꯡꯕꯁꯤꯡꯁꯦ ꯑꯣꯟꯊꯣꯛꯅ ꯍꯥꯎꯈ꯭ꯔꯦ ꯑꯩꯗꯤ ꯂꯣꯌꯥꯅ ꯍꯥꯎꯇ꯭ꯔꯗꯤ ꯀꯩꯅꯣ ꯑꯩꯁꯨ ꯌꯥꯝ ꯍꯥꯎꯏꯅ ꯅꯨꯡꯁꯤꯇꯣꯏꯅ ꯈꯨꯖꯤꯟꯅ ꯁꯤꯛꯏ ꯏꯕꯦꯃꯜ ꯀꯩꯗꯧꯔꯒꯦ ꯂꯣꯌꯥ ꯀꯩꯁꯨ ꯇꯧꯗꯦꯗ ꯏꯃꯥ ꯃꯈꯣꯏ ꯆꯥꯛ ꯑꯗꯨ ꯇꯣꯛꯅꯈ꯭ꯔꯦ ꯆꯥꯛ ꯆꯥꯕ ꯂꯣꯏꯔꯕ ꯃꯇꯨꯡꯗ ꯇꯨꯝꯕ ꯆꯪꯅꯔꯛꯑꯦ ꯂꯣꯌꯥ ꯀꯩꯅꯣ ꯅꯪꯅ ꯉꯁꯥꯏ ꯇꯧꯔꯤꯗꯨꯕꯣ ꯅꯨꯡꯁꯤꯇꯣꯏ ꯍꯥꯏꯔꯝꯃꯒ ꯇꯨꯝꯈꯤ ꯂꯣꯌꯥ ꯍꯌꯦꯡꯗꯤ ꯈꯔ ꯉꯟꯅ ꯆꯠꯀꯅꯤꯀோ ꯑꯁꯤ ꯍꯥꯏꯔꯝꯃꯒ ꯂꯣꯌꯥꯁꯨ ꯇꯨꯝꯊꯈ꯭ꯔꯦ ꯂꯣꯌꯥꯒ ꯅꯨꯡꯁꯤꯇꯣꯏꯒ ꯂꯨꯍꯣꯡꯕ ꯊꯥ ꯑꯃ ꯐꯥꯔꯛꯈ꯭ꯔꯦ ꯃꯈꯣꯏ ꯑꯅꯤ ꯅꯨꯡꯁꯤꯅꯕꯗꯣ ꯎꯕꯗ ꯀꯜꯂꯛꯇꯨꯅ ꯂꯣꯌꯥꯒꯤ ꯑꯣꯐꯤꯁꯇ ꯊꯕꯛ ꯇꯧꯕꯤ ꯅꯨꯄꯤꯁꯤꯡꯗꯨꯅ ꯂꯣꯌꯥꯒꯤ ꯁꯥꯁꯤꯟꯅꯕ ꯐꯣꯇꯣ ꯈꯔ ꯅꯨꯡꯁꯤꯇꯣꯏꯗ ꯎꯠꯂꯝꯃꯤ ꯅꯨꯡꯁꯤꯇꯣꯏ ꯃꯗꯨ ꯎꯕꯗ ꯊꯃꯣꯏ ꯁꯣꯛꯅ ꯀꯞꯈꯤ ꯂꯣꯌꯥ ꯊꯕꯛ ꯍꯜꯂꯛꯄ ꯉꯥꯏꯔꯝꯃꯤ ꯂꯣꯌꯥ ꯅꯨꯡꯁꯤꯇꯣꯏ ꯅꯨꯡꯁꯤꯇꯣꯏ ꯊꯣꯡ ꯍꯥꯡꯉꯣ ꯑꯩ ꯍꯜꯂꯛꯑꯦ ꯅꯨꯡꯁꯤꯇꯣꯏ ꯊꯣꯡ ꯍꯥꯡꯉꯦ ꯑꯗꯨꯒ ꯐꯃꯨꯡꯗ ꯁꯠ ꯆꯪꯈꯤ ꯂꯣꯌꯥ ꯅꯨꯡꯁꯤꯇꯣꯏꯒꯤ ꯃꯑꯣꯡꯗꯨꯗ ꯆꯤꯡꯅꯕ ꯑꯃ ꯑꯗꯨꯝ ꯄꯣꯛꯏ ꯂꯣꯌꯥꯅ ꯍꯪꯂꯦ ꯀꯩꯗꯧꯔꯒꯦ ꯅꯨꯡꯁꯤꯇꯣꯏ ꯀꯞꯇꯨꯅ ꯍꯥꯏꯔꯦ ꯗꯗꯥ ꯅꯪ ꯑꯩꯁꯦ ꯅꯨꯡꯁꯤꯕ꯭ꯔꯥ ꯂꯣꯌꯥ ꯅꯨꯡꯁꯤ ꯀꯩꯗꯧꯔꯒꯦ ꯅꯪꯕꯣ ꯍꯥꯏꯔꯛꯑꯣꯁꯦ ꯑꯩꯉꯣꯟꯗ ꯅꯨꯡꯁꯤꯇꯣꯏ ꯀꯩꯁꯨ ꯇꯧꯗꯦ ꯍꯥꯏꯔꯒ ꯇꯨꯝꯈꯤ ꯀꯞꯇꯤ ꯌꯥꯝꯅ ꯀꯞꯆꯩ ꯃꯊꯃꯣꯏꯗꯗꯤ ꯌꯨꯝꯗꯨ ꯊꯥꯗꯣꯛꯇꯨꯅ ꯆꯠꯈ꯭ꯔꯒꯦ ꯍꯥꯏꯅ ꯈꯟꯖꯩ ꯅꯣꯡꯉꯥꯜꯂꯦ ꯅꯨꯡꯁꯤꯇꯣꯏ ꯉꯁꯤꯗꯤ ꯂꯣꯌꯥꯒꯤ ꯑꯣꯐꯤꯁꯇ ꯆꯠꯂꯒꯦ ꯈꯜꯂꯝꯃꯤ ꯅꯨꯡꯁꯤꯇꯣꯏ ꯂꯣꯌꯥꯒꯤ ꯑꯣꯐꯤꯁꯇ ꯂꯥꯛꯑꯝꯃꯤ ꯂꯣꯌꯥꯕꯨ ꯄꯥꯝꯖꯕ ꯅꯨꯄꯤꯗꯨꯒ ꯐꯝꯂꯒ ꯋꯥꯔꯤ ꯁꯥꯟꯅꯔꯝꯕ ꯎꯔꯝꯃꯤ ꯅꯨꯡꯁꯤꯇꯣꯏꯅ ꯈꯜꯂꯝꯃꯤ ꯆꯨꯝꯃꯦ ꯉꯍꯥꯟ ꯑꯩꯅ ꯎꯈꯤꯕ ꯐꯣꯇꯣꯗꯨꯒꯤ ꯅꯨꯄꯤꯗꯨꯅꯤ ꯍꯥꯏꯕ ꯈꯪꯉꯤ ꯅꯨꯄꯤꯗꯨꯅ ꯂꯣꯌꯥꯕꯨ ꯄꯥꯝꯕꯅ ꯅꯨꯡꯁꯤꯇꯣꯏ ꯃꯈꯣꯏ ꯑꯅꯤ ꯀꯥꯏꯅꯅꯕ ꯁꯤꯟꯕꯅꯤ ꯃꯈꯣꯏ ꯑꯅꯤ ꯋꯥꯔꯤ ꯁꯥꯟꯅꯔꯤꯉꯩꯗ ꯅꯨꯡꯁꯤꯇꯣꯏ ꯆꯪꯂꯛꯏ ꯅꯨꯡꯁꯤꯇꯣꯏ ꯆꯪꯂꯛꯑꯒ ꯂꯣꯟꯅ ꯅꯨꯡꯁꯤꯅꯗꯧ ꯁꯔꯨꯛ ꯐꯣꯡꯅ ꯅꯨꯡꯁꯤꯅꯧ ꯑꯗꯨꯛ ꯆꯥꯎꯕ ꯌꯨꯝꯗꯨꯗ ꯏꯊꯟꯗ ꯂꯩꯕ ꯌꯥꯝ ꯋꯥꯏ ꯗꯗꯥ ꯑꯣꯐꯤꯁꯇ ꯊꯝꯗꯣꯏ ꯁꯔꯨꯛ ꯌꯨꯝꯗ ꯄꯨꯁꯤꯜꯂꯛꯑꯣ ꯂꯣꯌꯥ ꯈꯣꯟ ꯈꯔ ꯀꯟꯅ ꯍꯥꯏꯔꯦ ꯀꯩꯅꯣ ꯅꯪꯅ ꯍꯥꯏꯗꯨꯕꯣ ꯌꯥꯏꯐꯕꯤ ꯀꯩꯅꯣ ꯃꯦꯗꯥꯝꯅ ꯍꯥꯏꯔꯤꯗꯨꯕꯣ ꯁꯥꯔ ꯃꯦꯗꯥꯝꯁꯦ ꯀꯩꯅꯣꯝꯃ ꯇꯧꯔꯦ ꯃꯆꯤꯟꯗꯗꯤ ꯍꯥꯏꯖꯔꯤꯕꯅꯤ ꯃꯊꯃꯣꯏꯗꯗꯤ ꯍꯔꯥꯎꯔꯤꯕꯅꯤ ꯅꯨꯡꯁꯤꯇꯣꯏ ꯀꯅꯥꯒꯤ ꯃꯦꯗꯥꯝ ꯀꯅꯥꯒꯤ ꯁꯥꯔ ꯂꯣꯟꯅ ꯃꯤꯒꯤ ꯆꯥꯛꯂꯨ ꯃꯨꯟꯗꯧ ꯁꯔꯨꯛ ꯐꯣꯡꯅ ꯃꯨꯟꯖꯧ ꯌꯨꯝꯗꯨꯗ ꯅꯪꯅ ꯂꯩꯔꯕꯗ ꯑꯩꯅ ꯌꯦꯠꯄꯤꯒꯗꯕ ꯊꯤꯡꯒꯗꯕ ꯂꯩꯇꯦ ꯅꯪꯒꯤ ꯂꯣꯏꯅ ꯑꯣꯏꯖꯧ ꯂꯣꯌꯥ ꯀꯔꯤꯅꯣ ꯅꯪꯅ ꯍꯥꯏꯔꯤꯗꯨꯕꯣ ꯅꯪ ꯉꯥꯡꯂꯤꯗꯨꯕꯨ ꯀꯔꯤꯅꯣ ꯂꯣꯌꯥꯅ ꯈꯪꯍꯧꯗꯅ ꯅꯨꯡꯁꯤꯇꯣꯏꯒꯤ ꯃꯃꯥꯏꯗ ꯈꯨꯄꯥꯛꯅ ꯊꯥꯈꯤ ꯅꯨꯡꯁꯤꯇꯣꯏ ꯗꯗꯥ ꯀꯔꯤꯁꯨ ꯂꯩꯇ꯭ꯔꯕꯤ ꯅꯨꯄꯤꯁꯤꯒꯤꯗꯃꯛ ꯅꯪꯅ ꯑꯩꯕꯨ ꯈꯨꯄꯥꯛꯅ ꯊꯥꯔꯕꯀꯣ ꯑꯁꯤ ꯍꯥꯏꯗꯨꯅ ꯀꯞꯄꯒ ꯆꯠꯈꯤ ꯂꯣꯌꯥ ꯅꯨꯡꯁꯤꯇꯣꯏꯕꯨ ꯇꯥꯟꯅꯔꯦ ꯑꯗꯨꯕꯨ ꯇꯥꯟꯅꯕ ꯐꯪꯂꯝꯗꯦ ꯅꯨꯡꯁꯤꯇꯣꯏ ꯌꯨꯝ ꯌꯧꯕꯅ ꯍꯥꯟꯈ꯭ꯔꯦ
ꯌꯨꯝ ꯌꯧꯕꯒ ꯅꯨꯡꯁꯤꯇꯣꯏꯕꯨ ꯂꯣꯌꯥꯅ ꯊꯦꯝꯂꯝꯃꯤ꯫ ꯑꯩ ꯁꯥꯎꯕꯗꯒꯤ ꯈꯨꯄꯥꯛꯅ ꯊꯥꯈ꯭ꯔꯦ꯫ ꯑꯩ ꯁꯣꯏꯈ꯭ꯔꯦ꯫ ꯂꯣꯌꯥꯁꯨ ꯀꯞꯂꯝꯃꯤ꯫ ꯂꯣꯌꯥ, ꯀꯩꯅꯣ ꯅꯪꯅ ꯉꯁꯤ ꯉꯥꯡꯂꯤꯕ ꯃꯌꯥꯝꯗꯨꯕꯣ? ꯅꯨꯡꯁꯤꯇꯣꯏ, ꯗꯗꯥ, ꯑꯩ ꯌꯨꯝꯗ ꯆꯠꯈ꯭ꯔꯒꯦ꯫ ꯅꯪꯒꯤꯅꯤ ꯍꯥꯏꯕꯗ ꯑꯩꯗꯤ ꯃꯇꯤꯛ ꯆꯥꯗ꯭ꯔꯕ ꯅꯠꯇ꯭ꯔꯣ? ꯑꯩ ꯅꯐꯝꯗ ꯌꯦꯠꯂꯔꯣꯏ꯫ ꯃꯇꯤꯛ ꯆꯥꯕꯤ ꯃꯍꯥꯛ ꯄꯨꯁꯤꯟꯗꯨꯅ ꯅꯨꯡꯉꯥꯏꯅ ꯂꯩꯍꯧꯔꯣ ꯍꯥꯏꯗꯨꯅ ꯀꯞꯄꯛꯏ꯫ ꯅꯨꯡꯁꯤꯇꯣꯏ ꯀꯞꯄꯗꯨ ꯇꯥꯕꯗ ꯏꯕꯦꯝꯃ ꯀꯩꯗꯧꯔꯒꯦ ꯍꯥꯏꯗꯨꯅ ꯄꯥꯈꯠꯇꯨꯅ ꯆꯪꯂꯛꯏ꯫ ꯂꯣꯌꯥ, ꯀꯔꯤꯁꯨ ꯇꯧꯗꯦ ꯏꯃꯥ, ꯑꯩꯅ ꯈꯔ ꯆꯩꯔꯨꯔꯦ꯫ ꯏꯕꯦꯝꯃ, ꯏꯍꯦ, ꯐꯖꯅ ꯉꯥꯡꯂꯨꯅꯦ ꯅꯣꯏꯕꯣ, ꯑꯩꯗꯤ ꯄꯥꯈꯠꯂꯨꯔꯦ꯫ ꯅꯨꯡꯁꯤꯇꯣꯏ, ꯁꯨꯝ ꯉꯥꯏꯍꯥꯛ ꯋꯥ ꯈꯔ ꯍꯥꯏꯅꯕꯅꯤ ꯏꯃꯥ, ꯀꯩꯁꯨ ꯇꯧꯗꯦꯗ꯫ ꯏꯕꯦꯝꯃ, ꯐꯔꯦ ꯑꯗꯨꯗꯤ ꯈꯠꯅ ꯆꯩꯅꯒꯅꯨꯀꯣ ꯍꯥꯏꯔꯝꯂꯒ ꯊꯣꯛꯈ꯭ꯔꯦ꯫ ꯂꯣꯌꯥ, ꯅꯨꯡꯁꯤꯇꯣꯏ, ꯅꯪꯅ ꯈꯜꯂꯤꯗꯣ ꯌꯥꯝ ꯂꯥꯜꯂꯤ꯫ ꯉꯁꯥꯏꯒꯤ ꯅꯨꯄꯤꯗꯣ ꯑꯩꯈꯣꯏꯒꯤ ꯁ꯭ꯇꯥꯐꯀꯤ ꯅꯨꯄꯤꯅꯤ꯫ ꯐꯥꯏꯟꯒꯤ ꯋꯥꯔꯤ ꯁꯥꯟꯅꯔꯝꯕꯅꯤ꯫ ꯑꯩꯒꯤ ꯊꯃꯣꯏꯁꯤꯅ ꯅꯪ ꯅꯠꯇꯕ ꯀꯅꯥꯝꯇ ꯅꯨꯡꯁꯤꯕ ꯉꯝꯗꯦ꯫ ꯅꯪꯗꯤ ꯑꯩꯒꯤ ꯊꯋꯥꯏꯅꯤ꯫ ꯅꯪ ꯌꯥꯎꯗ꯭ꯔꯗꯤ ꯑꯩ ꯍꯤꯡꯕ ꯉꯝꯂꯣꯏ꯫ ꯃꯈꯣꯏ ꯑꯅꯤ ꯁꯨꯝ ꯁꯥꯎꯅꯔꯝꯕꯗꯒꯤ ꯅꯨꯡꯁꯤꯇꯣꯏ ꯐꯃꯨꯡꯗꯒꯤ ꯍꯧꯒꯠꯂꯛꯄꯗ ꯃꯀꯣꯛ ꯉꯥꯎꯗꯨꯅ ꯂꯩꯃꯥꯏꯗ ꯋꯥꯟꯊꯔꯛꯑꯦ꯫ ꯈꯨꯗꯛꯇ ꯍꯣꯁꯄꯤꯇꯥꯜꯗ ꯄꯨꯈꯠꯂꯦ꯫ ꯉꯥꯏꯍꯥꯛ ꯂꯩꯔꯒ ꯂꯣꯌꯥ ꯗꯣꯛꯇꯔꯒꯤ ꯃꯅꯥꯛꯇ ꯆꯪꯉꯛꯑꯦ꯫ ꯑꯗꯨꯒ ꯍꯪꯉꯛꯑꯦ, ꯗꯣꯛꯇꯔ, ꯀꯔꯤꯁꯨ ꯊꯣꯏꯗꯣꯛꯄ ꯌꯥꯎꯗꯕ꯭ꯔꯥ? ꯗꯣꯛꯇꯔꯅ, ꯀꯔꯤꯁꯨ ꯊꯣꯏꯗꯣꯛꯄ ꯌꯥꯎꯗꯦ꯫ ꯁꯣꯝꯒꯤ ꯋꯥꯏꯐꯁꯦ ꯃꯃꯥ ꯑꯃ ꯑꯣꯏꯒꯗꯣꯔꯦ꯫ ꯄꯥꯎ ꯑꯗꯨ ꯇꯥꯕꯗ ꯂꯣꯌꯥ ꯌꯥꯝ ꯍꯔꯥꯎꯔꯝꯃꯤ꯫ ꯅꯨꯡꯁꯤꯇꯣꯏ ꯍꯣꯁꯄꯤꯇꯥꯜꯗꯒꯤ ꯄꯨꯊꯔꯛꯂꯦ꯫ ꯅꯨꯡꯁꯤꯇꯣꯏꯅ ꯍꯤꯞꯅꯕꯅꯤ ꯍꯥꯏꯗꯨꯅ ꯐꯃꯨꯡ ꯁꯦꯝꯂꯤ꯫ ꯐꯃꯨꯡ ꯁꯦꯝꯕꯗ ꯅꯨꯡꯁꯤꯇꯣꯏꯅ ꯊꯝꯈꯤꯕ ꯂꯣꯌꯥꯒ ꯃꯈꯣꯏ ꯑꯣꯐꯤꯁꯇ ꯊꯕꯛ ꯇꯧꯕ ꯅꯨꯄꯤꯗꯨꯒꯤ ꯐꯣꯇꯣ ꯊꯦꯡꯅꯩ꯫ ꯂꯣꯌꯥ ꯌꯥꯝꯅ ꯁꯥꯎꯔꯝꯃꯤ꯫ ꯏꯕꯦꯝꯃꯜ, ꯍꯔꯥꯎꯕꯅ ꯏꯃꯧ ꯉꯁꯤꯗꯒꯤꯗꯤ ꯊꯕꯛ ꯑꯃꯠꯇ ꯇꯧꯕ ꯌꯥꯗ꯭ꯔꯦ꯫ ꯑꯩ ꯆꯥꯛꯀ ꯊꯣꯡꯂꯨꯈꯤꯒꯦ꯫ ꯉꯁꯤꯗꯤ ꯉꯥ ꯆꯥꯁꯤ꯫ ꯂꯣꯌꯥ, ꯅꯨꯡꯁꯤꯇꯣꯏ, ꯅꯪ ꯅꯨꯡꯉꯥꯏꯇꯕ ꯀꯔꯤꯁꯨ ꯈꯜꯂꯨꯔꯅꯨ꯫ ꯑꯩ ꯂꯩꯔꯤꯁꯤꯗꯤ꯫ ꯑꯩ ꯅꯪꯒꯤꯗꯃꯛꯇ ꯍꯤꯡꯒꯅꯤ꯫ ꯑꯩ ꯅꯪꯕꯨ ꯀꯩꯗꯧꯅꯨꯡꯗ ꯃꯤꯔꯥꯏꯔꯣꯏ꯫ ꯅꯨꯡꯁꯤꯇꯣꯏ ꯋꯥ ꯑꯃꯇ ꯉꯥꯡꯂꯛꯇꯦ꯫ ꯃꯃꯤꯠꯇꯒꯤ ꯃꯄꯤꯗꯤ ꯂꯦꯞꯇꯅ ꯇꯥꯔꯛꯏ꯫ ꯃꯊꯃꯣꯏꯗ ꯈꯟꯖꯩ, ꯑꯩ ꯍꯌꯦꯡ ꯑꯌꯨꯛ ꯉꯟꯇꯥ ꯌꯨꯝꯁꯦ ꯊꯥꯗꯣꯛꯇꯨꯅ ꯆꯠꯈ꯭ꯔꯒꯦ꯫ ꯏꯕꯦꯝꯃꯜ, ꯆꯥꯛ ꯂꯣꯏꯔꯦ꯫ ꯃꯈꯣꯏ ꯆꯥꯛ ꯆꯥꯔꯦ꯫ ꯆꯥꯛ ꯇꯣꯛꯑꯕ ꯃꯇꯨꯡꯗ ꯇꯨꯝꯕ ꯆꯪꯅꯔꯛꯑꯦ꯫ ꯂꯣꯌꯥ, ꯅꯪꯁꯨ ꯄꯣꯊꯥꯔꯣ, ꯑꯩꯁꯨ ꯄꯣꯊꯥꯔꯒꯦ, ꯋꯥꯔꯦ꯫ ꯁꯤ ꯍꯥꯏꯔꯝꯂꯒ ꯅꯨꯡꯁꯤꯇꯣꯏꯒꯤ ꯈꯨꯗꯥꯡꯗꯣ ꯆꯦꯠꯅ ꯄꯥꯏꯔꯒ ꯂꯣꯌꯥ ꯇꯨꯝꯈꯤ꯫ ꯅꯨꯡꯁꯤꯇꯣꯏ ꯃꯃꯤꯠ ꯆꯤꯡꯂꯛꯄꯗ ꯄꯨꯡ 3 ꯇꯥꯔꯝꯗꯧꯔꯦ꯫ ꯅꯨꯡꯁꯤꯇꯣꯏ ꯍꯧꯒꯠꯇꯨꯅ ꯂꯣꯌꯥꯒꯤ ꯃꯈꯣꯡ ꯁꯣꯛꯇꯨꯅ ꯈꯨꯔꯨꯝꯖꯔꯝꯂꯒ ꯌꯨꯝꯗꯨꯗꯒꯤ ꯊꯣꯛꯂꯛꯏ꯫ ꯁꯨꯝ ꯂꯥꯛꯄꯗ ꯉꯥꯏꯍꯥꯛꯀꯤ ꯃꯇꯨꯡꯗ ꯅꯨꯡꯁꯤꯇꯣꯏ ꯍꯧꯈꯨꯜ ꯑꯃꯗ ꯊꯨꯡꯂꯦ꯫ ꯅꯨꯡꯁꯤꯇꯣꯏꯅ ꯆꯠꯂꯝꯗꯥꯏꯗ ꯆꯤꯊꯤ ꯑꯃ ꯏꯔꯒ ꯊꯅꯝꯃꯤ꯫ ꯆꯤꯊꯤꯒꯤ ꯃꯔꯣꯜꯗꯨ ꯑꯁꯨꯝꯅ ꯏꯔꯝꯃꯤ: ꯗꯥ, ꯑꯩ ꯆꯠꯂꯦ꯫ ꯅꯪ ꯑꯩꯕꯨ ꯋꯥꯔꯧꯅꯨꯀꯣ꯫ ꯑꯩꯒꯤ ꯏꯆꯥꯁꯤꯅ ꯃꯃꯥ ꯑꯩꯒꯤ ꯑꯋꯥꯕꯁꯦ ꯀꯣꯛꯍꯟꯕꯤꯕ ꯑꯣꯏꯔꯁꯅꯨ꯫ ꯗꯗꯥꯁꯨ ꯅꯨꯄꯤ ꯑꯃ ꯂꯧꯗꯨꯅ ꯅꯨꯡꯉꯥꯏꯅ ꯂꯩꯌꯨ꯫ ꯑꯩꯕꯨ ꯑꯃꯨꯛ ꯍꯟꯅ ꯊꯤꯕꯤꯔꯛꯀꯅꯨ꯫ ꯅꯐꯝꯗ ꯌꯦꯠꯇꯅꯕ ꯑꯩ ꯌꯨꯝꯗꯣ ꯊꯥꯗꯣꯛꯇꯨꯅ ꯆꯠꯂꯕꯅꯤ꯫ ꯂꯣꯌꯥ ꯃꯤꯀꯞ ꯊꯣꯛꯂꯛꯄꯗ ꯅꯨꯡꯁꯤꯇꯣꯏ ꯂꯩꯔꯝꯗ꯭ꯔꯦ꯫ ꯀꯔꯥꯏ ꯆꯠꯈ꯭ꯔꯕꯅꯣ ꯍꯥꯏꯅ ꯊꯤꯖꯔꯝꯃꯤ꯫ ꯊꯤꯕ ꯐꯪꯗ꯭ꯔꯕꯗ ꯃꯥꯒꯤ ꯀꯥꯗ ꯆꯪꯂꯛꯏ꯫ ꯆꯤꯊꯤ ꯑꯗꯨ ꯃꯍꯥꯛꯅ ꯊꯦꯡꯅꯔꯦ꯫ ꯆꯤꯊꯤ ꯑꯗꯨ ꯄꯥꯔꯨꯕꯗꯒꯤ ꯃꯍꯥꯛ ꯌꯥꯝꯅ ꯀꯞꯄꯤ꯫ ꯃꯃꯥ ꯍꯣꯏꯁꯨ ꯊꯤꯕ ꯌꯥꯕ ꯊꯤꯔꯝꯃꯤ, ꯑꯗꯨꯕꯨ ꯐꯪꯗ꯭ꯔꯦ꯫ ꯖꯃꯨꯅꯥꯁꯨ ꯃꯆꯥ ꯅꯤꯉꯣꯜ ꯃꯥꯡꯈꯤꯕꯗꯒꯤ ꯆꯥꯛ ꯏꯁꯤꯡ ꯑꯃꯠꯇ ꯆꯥꯔꯝꯗꯦ꯫ ꯅꯨꯃꯤꯠ ꯀꯌꯥꯅꯤ ꯆꯨꯞꯅ ꯊꯤꯖꯈꯤ, ꯑꯗꯨꯕꯨ ꯐꯪꯕ ꯀꯧꯕꯗꯤ ꯂꯩꯔꯝꯗ꯭ꯔꯦ꯫ ꯏꯕꯦꯝꯃꯜ ꯃꯆꯥꯅꯨꯄꯥꯒꯤ ꯃꯇꯧꯗꯨ ꯌꯦꯡꯕ ꯉꯝꯂꯝꯗꯦ꯫ ꯅꯨꯃꯤꯠ ꯆꯨꯞꯄ ꯅꯨꯡꯁꯤꯇꯣꯏꯒꯤ ꯐꯣꯇꯣꯕꯨ ꯌꯦꯡꯗꯨꯅ ꯀꯞꯄꯒ ꯂꯩꯔꯝꯃꯤ꯫ ꯄꯥꯎꯆꯦꯁꯤꯡꯗꯁꯨ ꯍꯥꯞꯂꯕꯁꯨ ꯀꯅꯥꯃꯠꯇꯅ ꯃꯥꯕꯨ ꯂꯩ ꯍꯥꯏꯕ ꯍꯥꯏꯈꯤꯗ꯭ꯔꯦ꯫ ꯅꯣꯡꯃ ꯅꯣꯡꯃꯒꯤ ꯂꯣꯌꯥ ꯋꯥꯈꯜ ꯂꯩꯅꯥ ꯍꯥꯏꯕꯗꯣ ꯑꯣꯏꯔꯛꯂꯦ꯫ ꯀꯥꯗꯒꯤ ꯃꯄꯥꯜ ꯊꯣꯛꯈꯤꯗꯕꯅ ꯃꯥꯒꯤ ꯋꯥꯈꯜ ꯀꯥꯗꯨꯗꯒꯤ ꯍꯦꯟꯗ꯭ꯔꯦ꯫ ꯃꯃꯥꯁꯨ ꯃꯆꯥꯒꯤ ꯃꯇꯧꯗꯣ ꯎꯕꯗ ꯄꯦꯟꯖꯔꯝꯗꯦ꯫ ꯅꯨꯃꯤꯠ ꯆꯨꯞꯄꯒꯤ ꯂꯥꯎ ꯈꯣꯡꯗꯨꯅ ꯂꯩꯔꯝꯃꯤ꯫ ꯅꯣꯡꯃ ꯖꯃꯨꯅꯥ ꯂꯥꯛꯑꯝꯃꯤ꯫ ꯖꯃꯨꯅꯥꯅ ꯀꯞꯂꯒ ꯏꯆꯥꯕꯨ ꯃꯐꯝ ꯈꯪꯗꯅ ꯃꯥꯡꯈ꯭ꯔꯤꯕꯁꯦ ꯃꯔꯝ ꯑꯃꯗꯤ ꯂꯩꯐꯝ ꯊꯣꯛꯏ꯫ ꯃꯔꯝ ꯂꯩꯇꯅ ꯌꯨꯝꯗꯒꯤ ꯊꯥꯗꯣꯛꯇꯨꯅ ꯆꯠꯄ ꯌꯥꯄꯣꯠꯇꯦ꯫ ꯅꯣꯡꯃ ꯅꯣꯡꯃꯒꯤ ꯂꯣꯌꯥ ꯋꯥꯈꯜ ꯂꯩꯅꯥ ꯍꯥꯏꯕꯗꯣ ꯑꯣꯏꯔꯛꯂꯦ꯫ ꯀꯥꯗꯒꯤ ꯃꯄꯥꯜ ꯊꯣꯛꯈꯤꯗꯕꯅ ꯃꯥꯒꯤ ꯋꯥꯈꯜ ꯀꯥꯗꯨꯗꯒꯤ ꯍꯦꯟꯗ꯭ꯔꯦ꯫ ꯃꯃꯥꯁꯨ ꯃꯆꯥꯒꯤ ꯃꯇꯧꯗꯣ ꯎꯕꯗ ꯄꯦꯟꯖꯔꯝꯗꯦ꯫ ꯅꯨꯃꯤꯠ ꯆꯨꯞꯄꯒꯤ ꯂꯥꯎ ꯈꯣꯡꯗꯨꯅ ꯂꯩꯔꯝꯃꯤ꯫ ꯅꯣꯡꯃ ꯖꯃꯨꯅꯥ ꯂꯥꯛꯑꯝꯃꯤ꯫ ꯖꯃꯨꯅꯥꯅ ꯀꯞꯂꯒ ꯏꯆꯥꯕꯨ ꯃꯐꯝ ꯈꯪꯗꯅ ꯃꯥꯡꯈ꯭ꯔꯤꯕꯁꯦ ꯃꯔꯝ ꯑꯃꯗꯤ ꯂꯩꯐꯝ ꯊꯣꯛꯏ꯫
Ibemal kaptuna chummi chummi haibiribo ado ngahan icha nupa se saunai khatnai numito mazu yamna kapsaki aina maram hangmada kaisuk tawde haire aiju icham chamna khallubani matai manaw ama oibagi wa khara hainaba oiramgani haiduna aiju kyan tadre imaubu thigara ichabu senagadra ai upai leitre Jamuna loya damta hangjaiduna manna lerba kaduda changlei adubu loya ki phibam adu Jamuna tumin yengduna kaptuna leki matawado yengbang ngamdaduna Jamuna imungdagi thole aduga Ibemalda ayamuk chatluki kona muk lage haiduna chatki Ibemal machabu cha khara pijanaba haiduna chak asaba kara thungbirame machana chajanabani haiduna chakto puraga changlei adubu chakto loya chaw haiba yakidre mangak hairaga onthoktuna kaptuna laikre kaadudagi mapal thokro haibagum mamito yenglaga tuminna laikre machagi saktamda ubada khangba ngamdraduna Ibemal thoklai mana hek thokibaga kaaduda pochai langkaibagi thugaiba hawraklami tasengna loya angawba haibada oikre